ꯉꯁꯤꯗꯤ ꯄꯣꯛ ꯊꯣꯡꯕ ꯑꯣꯏꯅ ꯆꯥꯊꯔꯒꯦ. ꯄꯣꯛ ꯊꯣꯡꯕ ꯂꯩꯔꯦ, ꯁꯂꯥꯗ ꯌꯥꯎꯔꯦ, ꯌꯣꯡꯆꯥꯛ ꯁꯤꯡꯖꯨ ꯌꯥꯎꯔꯦ, ꯍꯪꯒꯥꯝ ꯆꯝꯐꯨꯠ ꯆꯥꯊꯔꯛꯑꯒꯦ. ꯍꯜꯂꯣ ꯃꯌꯥꯝ, ꯑꯩꯒꯤ ꯚꯤꯗꯤꯑꯣꯁꯤꯕꯨ ꯌꯦꯡꯕꯤꯔꯤꯕ ꯃꯌꯥꯝ ꯄꯨꯝꯅꯃꯛꯄꯨ ꯏꯈꯣꯡꯅ ꯄꯨꯅꯦꯝꯖꯔꯤ. ꯃꯌꯥꯝ ꯉꯁꯤꯗꯤꯀꯣ ꯑꯣꯛ ꯊꯣꯡꯕ ꯑꯣꯏꯅ ꯆꯥꯔꯛꯀꯦ. ꯑꯗꯨꯒ ꯁꯤꯅ ꯍꯪꯒꯥꯝ ꯆꯝꯐꯨꯠꯅꯦ. ꯑꯩꯅ ꯀꯩꯝ ꯌꯥꯎꯗꯦ, ꯊꯨꯝꯒ ꯈꯇꯪ ꯇꯧꯕꯅꯦꯕ, ꯁꯤꯡ ꯈꯇꯪꯕꯨꯗꯤ ꯍꯥꯞꯄꯦ. ꯑꯗꯨꯒ ꯁꯤꯅ ꯌꯣꯡꯆꯥꯛ ꯁꯤꯡꯖꯨꯁꯦ ꯑꯩ ꯍꯟꯗꯛ ꯆꯍꯤꯒꯤ ꯌꯣꯡꯆꯥꯛ ꯆꯥꯗ꯭ꯔꯤ, ꯁꯤ ꯆꯥꯗꯣꯏꯁꯤꯅ ꯑꯍꯥꯟꯕꯅꯦ. ꯑꯗꯨꯒ ꯁꯂꯥꯗ ꯂꯩꯔꯦ. ꯂꯥꯏꯒꯤ ꯑꯝꯇ ꯍꯥꯟꯅ ꯊꯥꯗꯣꯛꯏꯒꯦ. ꯉꯁꯤꯗꯤ ꯑꯩ ꯕꯕꯥ ꯌꯥꯎꯗ꯭ꯔꯦ. ꯄꯣꯛꯁꯦ ꯈꯔ ꯑꯗꯨꯝ ꯇꯧꯔꯛꯀꯅꯤꯀꯣ. ꯕꯕꯥ ꯌꯥꯎꯗ꯭ꯔꯦ. ꯑꯩꯈꯣꯏ ꯏꯃꯨꯡ ꯃꯤ ꯀꯅꯥꯝ ꯂꯩꯇꯦ, ꯎꯁꯣꯞ ꯂꯣꯏ ꯆꯠꯅꯈꯤꯑꯕꯀꯣ. ꯑꯗꯨꯒꯤ ꯑꯩ ꯈꯛ ꯉꯥꯏꯍꯧꯔꯦꯗ. ꯑꯩ ꯈꯛ ꯉꯥꯏꯔꯕꯅꯤꯅ ꯉꯁꯤꯗꯤ ꯑꯍꯥꯎꯕꯁꯦ ꯑꯣꯏꯅ ꯆꯥꯔꯒꯦꯅ ꯇꯧꯕꯅꯦ. ꯑꯁꯤꯁꯦ ꯀꯔꯤꯕ ꯕ꯭ꯂꯦꯛ ꯄꯦꯄꯔꯗꯣ ꯀꯩ ꯍꯥꯏꯕꯅꯣ ꯀꯥꯎꯈ꯭ꯔꯦ ꯃꯃꯤꯡꯗꯣ, ꯑꯗꯨꯗꯨꯒ ꯃꯥꯟꯅꯩ ꯍꯥꯏꯕꯅꯦꯕꯀꯣ. ꯑꯗꯣ ꯁꯤꯁꯤꯅ ꯈꯔ ꯄꯤꯛꯄ, ꯑꯗꯨꯒ ꯑꯃꯗꯨꯅ ꯆꯥꯎꯋꯦꯅ ꯍꯥꯏꯕꯅꯦ. ꯍꯪꯒꯥꯝ ꯆꯝꯐꯨꯠꯁꯦ ꯍꯥꯟꯅ ꯈꯇꯛꯀꯦ. ꯍꯥꯎꯋꯦ. ꯍꯥꯎꯕꯅ ꯑꯝꯇꯗꯤ ꯂꯣꯏꯔꯦ. ꯑꯣꯛꯁꯦ ꯍꯥꯟꯅ ꯄꯤꯁ ꯑꯝꯇ ꯆꯤꯛꯎꯔꯥ? ꯁꯤ ꯍꯥꯟꯅ ꯈꯤꯇ ꯆꯤꯛꯀꯦ. ꯈꯨꯍꯥꯎꯁꯦ ꯀꯩꯅꯣ! ꯍꯥꯎꯕꯅ ꯂꯣꯏꯔꯦ. ꯑꯩꯅ ꯀꯨꯀꯔꯗ ꯍꯥꯟꯅ ꯐꯖꯅ ꯀꯥꯝꯊꯣꯛꯑꯦ. ꯀꯌꯥꯔꯛꯅꯣ ꯀꯥꯝꯃꯦ, ꯃꯁꯤꯡꯒ ꯊꯤꯕ ꯈꯪꯗꯦ. ꯑꯗꯨꯒ ꯑꯃꯨꯛ ꯀꯨꯏꯅ ꯃꯍꯤꯗꯣ ꯀꯪꯗ꯭ꯔꯤꯐꯥꯎ ꯂꯣꯟꯕ. ꯍꯧꯗꯣꯡꯁꯦ ꯃꯊꯛꯇ ꯑꯣꯏꯅ ꯀꯥꯈꯠꯂꯛꯑꯦꯅꯦ. ꯀꯩꯅꯣꯁꯦ ꯀꯩꯕ ꯑꯩꯈꯣꯏ ꯕꯥꯒ ꯅꯠꯇꯕꯤꯗ ꯏꯊꯟꯇ ꯆꯥꯕꯤꯔꯛꯑꯣ ꯑꯝꯇꯗꯤꯅ ꯍꯥꯏꯕ ꯌꯥꯝ ꯌꯥꯎꯔꯛꯄꯅꯦꯕꯀꯣ. ꯑꯗꯣ ꯉꯁꯤꯗꯤ ꯀꯅꯥꯝ ꯂꯩꯇꯕꯒ ꯃꯄꯥꯁꯨ ꯆꯥꯅꯔꯦ. ꯉꯁꯤꯗꯤ ꯏꯊꯟꯇ ꯇꯧꯔꯦ. ꯑꯗꯨꯒ ꯑꯩꯗꯤ ꯌꯦꯜꯂꯣ ꯃꯆꯨ ꯐꯨꯔꯤꯠ ꯂꯤꯠꯂꯒ ꯑꯝꯇ ꯆꯥꯕꯤꯔꯛꯑꯣꯅ ꯍꯥꯏꯕꯅꯦꯕꯀꯣ. ꯁꯦꯡꯅ ꯍꯥꯏꯔꯕꯗ ꯑꯩ ꯌꯦꯜꯂꯣ ꯃꯆꯨ ꯐꯨꯔꯤꯠꯁꯦ ꯑꯝꯇ ꯂꯩꯇꯦꯕ. ꯑꯩ ꯌꯦꯜꯂꯣ ꯃꯆꯨꯁꯦ ꯄꯥꯝꯗꯤ ꯌꯥꯝ ꯄꯥꯝꯃꯦ, ꯑꯗꯨꯒ ꯌꯦꯜꯂꯣꯁꯦ ꯄꯥꯝ ꯂꯩꯒꯟꯗꯦꯕꯀꯣ. ꯑꯗꯣ ꯁꯤꯈꯛ ꯂꯩꯌꯦꯕ. ꯁꯤ ꯐꯨꯔꯤꯠꯁꯦ ꯑꯩꯅ ꯂꯤꯠꯃꯟꯗꯅ ꯃꯔꯥꯏꯕꯛ ꯊꯤꯔ ꯐꯔꯤꯔ ꯑꯃꯗꯤ ꯇꯧꯔꯕꯅꯦ. ꯌꯣꯡꯆꯥꯛ ꯁꯤꯡꯖꯨ. ꯍꯪꯒꯥꯝ ꯊꯣꯡꯕꯒ ꯌꯣꯡꯆꯥꯛ ꯁꯤꯡꯖꯨꯒ ꯆꯥꯕꯤꯔꯛꯑꯣꯅ ꯍꯥꯏꯕꯁꯤꯡꯗꯣ, ꯑꯗꯨꯒꯤ ꯌꯣꯡꯆꯥꯛ ꯁꯤꯡꯖꯨꯒ ꯍꯪꯒꯥꯝꯒ ꯊꯣꯡꯉꯦ. ꯍꯧꯗꯣꯡ ꯍꯦꯛꯇ ꯍꯥꯟꯅ ꯊꯥꯒꯦ, ꯅꯠꯇ꯭ꯔꯗꯤ ꯃꯥ ꯁꯨꯝ ꯆꯣꯡꯈꯠꯂ ꯂꯩꯔꯅꯤ. ꯑꯩꯈꯣꯏ ꯍꯧꯗꯣꯡꯗꯤ ꯌꯥꯝ ꯕꯦꯔꯥ ꯀꯥꯏꯌꯦꯕ. ꯊꯥꯔꯁꯨꯅꯦ ꯃꯥꯏ ꯆꯥꯗ꯭ꯔꯦꯅꯦ, ꯆꯥꯛꯂꯨꯛꯇ ꯍꯦꯛꯇ.
구도체. 시구하지 라이트라비냐. yongchk sinju제 싸봐 가we. 아이디 yongchk 세 암카이나 밤에 어디가. 왜냐면 자비로 yongchk sin주 하비도 또 인기 잘해. Mai nó trâu làm sao bây giờ? Mai mình chạm tay vào đuôi ngoài thôi này vậy. Maru như thế. 살라제 비둘 여보게 싸가 좀 쌍쌍해. Quốc sẽ 굿자 운영해봐. 전문내에 잡은 거 강들해봐. Chaba sungai mama sih, ini biasa lah. Sidru sih dikeno, nggak kalah. Tiap sungai jam deh, sangat dia.
Mira kizia kano kizia sa ka lemhan de adu na la ai sungam hengam jadre makhain khap cha da kano matun lu ai na si tau ni khang dana adu pis to masam sa kaksa ge tom ne ba yam moina yam chawang de ba mukbang na hayo ai singa maroi sungam hengam dre capsule sa je ko chang ha ba mukbang hayo ai sak baba ga ai sak ja ba to tuk ki da kang khoi bam to usara ke khoi ba usaba le ba ko Vaya. yo ra kringan da ki me la ga